ꯑꯃꯦꯁ ꯇꯤꯚꯤ ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯨꯟꯖꯤꯠ ꯑꯣꯏꯅ ꯇꯔꯥꯝꯅ ꯑꯣꯛꯆꯕ ꯂꯣꯏꯅꯅ ꯈꯨꯔꯨꯝꯖꯔꯤ꯫ ꯃꯔꯛꯀꯤ ꯄꯥꯎ ꯃꯤꯌꯥꯝꯗ ꯄꯤꯖꯔꯤ꯫ ꯑꯜꯇꯔꯅꯦꯇꯤꯚ ꯊꯤꯌꯦꯇꯔ ꯒ꯭ꯔꯨꯞ ꯂꯤꯡꯈꯠꯈꯤꯕꯒꯤ ꯃꯥꯄꯜꯂꯛ ꯁꯨꯕ ꯐꯥꯎꯟꯗꯦꯁꯟ ꯗꯦꯒꯤ ꯊꯧꯔꯝ ꯉꯁꯤ ꯕ꯭ꯔꯍꯃꯄꯨꯔ ꯅꯍꯥꯕꯨꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯒꯤ ꯃꯅꯨꯡ ꯆꯟꯅ ꯂꯦꯝ ꯂꯥꯌꯦꯡꯕꯒꯤ ꯀꯦꯝꯞ ꯑꯃꯁꯨ ꯄꯥꯡꯊꯣꯛꯈꯤꯕꯒ ꯂꯣꯏꯅꯅ ꯊꯧꯔꯝ ꯑꯗꯨꯗ Indian Red Cross Society Manipur State Branchꯀꯤ chairman Narendra Ningomba, social activist ꯙꯅꯕꯤꯔ ꯂꯥꯏꯁ꯭ꯔꯝ ꯑꯃꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯂꯥꯏꯐ ꯇꯥꯏꯝ ꯁꯦꯀ꯭ꯔꯦꯇꯔꯤ ꯁꯧꯒ꯭ꯔꯥꯛꯄꯝ ꯍꯦꯃꯟꯇꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ Indian Red Cross Society Manipur State Branchꯀꯤ chairman Narendra ꯅꯤꯉꯣꯝꯕꯅ ꯐꯣꯡꯗꯣꯔꯛꯄꯗ, ꯑꯥꯔꯇꯤꯁ ꯑꯃ ꯑꯣꯏꯅ ꯃꯔꯩꯕꯥꯛ ꯃꯖꯥꯇꯤꯕꯨ ꯅꯨꯡꯁꯤꯕꯒꯤ ꯋꯥꯈꯜꯂꯣꯟꯗ ꯌꯨꯝꯐꯝ ꯑꯣꯏꯗꯨꯅ ꯃꯤꯌꯥꯝꯗ ꯑꯅꯧꯕ ꯑꯑꯣꯟꯕ ꯑꯃ ꯄꯤꯕ ꯉꯝꯕ ꯃꯊꯧ ꯇꯥꯏ꯫ ꯂꯣꯏꯅꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯅ ꯇꯣꯉꯥꯟ ꯇꯣꯉꯥꯟꯕ ꯍꯤꯔꯝꯗ ꯊꯕꯛ ꯇꯧꯔꯤꯕ ꯑꯥꯔꯇꯤꯁꯁꯤꯡꯗ ꯑꯋꯥꯕ ꯆꯩꯊꯦꯡ ꯑꯃꯗꯤ ꯄꯤꯗꯨꯅ ꯂꯥꯛꯂꯤ꯫ ꯑꯗꯨꯝ ꯑꯣꯏꯅꯃꯛ, ꯂꯥꯟꯁꯨ ꯇꯧꯒꯗꯕꯅꯤ ꯑꯃꯗꯤ ꯂꯥꯟꯗ ꯄꯨꯛꯅꯤꯡ ꯁꯣꯟꯊꯔꯕ ꯃꯤꯑꯣꯏꯁꯤꯡꯕꯨꯁꯨ ꯄꯨꯛꯅꯤꯡ ꯊꯧꯒꯠꯄꯒ ꯂꯣꯏꯅꯅ ꯃꯊꯧꯅꯥꯁꯨ ꯄꯤꯒꯗꯕꯅꯤ꯫ ꯃꯁꯤ ꯅꯠꯇꯅ ꯑꯥꯔꯇꯤꯁꯁꯤꯡꯅ ꯃꯈꯣꯏꯒꯤ ꯊꯕꯛ ꯂꯦꯞꯈꯤꯕ ꯍꯥꯏꯕꯁꯤ ꯂꯝꯗꯝ ꯑꯁꯤꯒꯤ ꯁꯤꯚꯤꯂꯥꯏꯖꯦꯁꯟ ꯑꯃ ꯃꯥꯡꯈꯤꯕꯒ ꯆꯞ ꯃꯥꯟꯅꯒꯅꯤ ꯍꯥꯏꯅꯁꯨ ꯐꯣꯡꯗꯣꯛꯈꯤ꯫ ꯑꯗ ꯃꯁꯤ ꯊꯥꯗꯣꯛꯅꯕ ꯌꯥꯗꯕ ꯄꯣꯠ ꯑꯃꯅꯤ꯫ ꯑꯗꯨꯅ ꯃꯁꯤꯒꯤ ꯄꯣꯠꯁꯤꯗꯤ ꯑꯩꯈꯣꯏ ꯔꯤꯆꯨꯋꯦꯜꯒꯤ ꯄꯥꯔꯠ ꯈꯔ ꯈꯛ ꯇꯧꯔꯤꯕꯁꯤ ꯅꯠꯇꯅ ꯖꯁ ꯑꯦꯟꯇꯔꯇꯦꯟꯁꯨ ꯑꯣꯏꯕ, ꯑꯥꯏꯗꯤꯌꯥꯁꯨ ꯄꯤꯕ ꯉꯝꯕ ꯑꯗꯨꯒꯨꯝꯕ ꯃꯌꯥꯝꯁꯤꯡꯁꯤꯗꯤ ꯑꯩ ꯈꯔꯒ ꯇꯧꯕꯤꯕ ꯆꯨꯝꯃꯦꯅ ꯂꯧꯏ꯫ ꯑꯗꯨꯒ ꯂꯩꯉꯥꯛꯀꯤ ꯃꯥꯏꯀꯩꯗꯒꯤꯁꯨ ꯃꯈꯣꯏ ꯁꯤꯗꯩꯗ ꯈꯔ ꯑꯥꯔꯇꯤꯁꯁꯤꯡꯁꯤꯗ ꯑꯅꯧꯕ ꯃꯤꯠꯌꯦꯡ ꯊꯝꯃꯀꯥꯟꯗ ꯃꯈꯣꯏꯗ ꯄ꯭ꯔꯗꯛꯁꯟ ꯇꯧꯍꯟꯕ, ꯃꯈꯣꯏꯗ ꯁꯦꯟꯊꯪ ꯄꯤꯕꯤꯕ, ꯑꯗꯨꯒ ꯑꯥꯔꯇꯤꯁꯁꯤꯡꯁꯤꯒꯤ ꯑꯋꯥꯕꯁꯨ ꯌꯦꯡꯕ, ꯑꯦꯠ the ꯁꯦꯝ ꯇꯥꯏꯝ ꯂꯩꯕꯥꯛ ꯃꯤꯌꯥꯝꯗꯁꯨ ꯋꯥꯈꯜ ꯄꯨꯛꯅꯤꯡ ꯊꯧꯅꯥꯁꯤ ꯑꯩ ꯑꯗꯨꯃꯥꯏꯅ ꯄꯤꯕ ꯉꯝꯒꯅꯦꯅ ꯑꯩꯗꯤ ꯑꯗꯨꯃꯥꯏꯅ ꯊꯥꯖꯩ꯫ ꯂꯝꯗꯝꯁꯤꯒꯤ ꯃꯁꯥꯒꯤ ꯌꯦꯛ ꯁꯂꯥꯏ ꯂꯣꯟ ꯑꯃꯗꯤ ꯃꯌꯦꯛ ꯂꯩꯖꯕ ꯁꯥꯡꯂꯕ ꯆꯍꯤ 2000 ꯍꯦꯟꯕꯒꯤ ꯄꯨꯋꯥꯔꯤꯒ ꯁꯥꯒꯣꯟꯅꯗꯨꯅ ꯂꯥꯛꯂꯤꯕ ꯃꯩꯇꯩ ꯐꯨꯔꯨꯞꯀꯤ ꯏꯆꯤꯜ ꯏꯅꯥꯎꯁꯤꯡ ꯍꯥꯟꯅ ꯇꯥꯁꯤꯟ ꯈꯣꯝꯖꯤꯟꯗꯨꯅ ꯑꯄꯨꯟꯕꯒꯤ ꯁꯛꯇꯝ ꯁꯥꯒꯠꯂꯕ ꯃꯇꯨꯡ ꯂꯦꯝꯍꯧꯔꯤꯕ ꯌꯦꯜꯍꯧ ꯑꯇꯩꯕꯨꯁꯨ ꯄꯨꯟꯅ ꯆꯠꯃꯤꯟꯅꯕ, ꯅꯨꯡꯁꯤ ꯆꯥꯟꯅꯅ ꯍꯤꯡꯃꯤꯟꯅꯕꯒꯤ ꯄꯥꯟꯗꯝꯗ ꯑꯃꯗꯤ ꯌꯦꯛꯅꯕꯁꯤꯡꯕꯨ ꯃꯁꯛ ꯈꯪꯗꯣꯛꯇꯨꯅ ꯃꯈꯣꯏꯗꯒꯤ ꯆꯦꯛꯁꯤꯟꯅ ꯏꯁꯥꯕꯨ ꯀꯟꯖꯅꯕꯒꯤ ꯋꯥꯈꯜꯂꯣꯟꯗ ꯁꯦꯝꯈꯤꯕ ꯃꯩꯇꯩ ꯑꯩꯈꯣꯏ ꯄꯨꯟꯁꯤꯟꯁꯤ ꯃꯩ ꯄꯨꯟꯅ ꯍꯟꯗꯛ ꯆꯍꯤꯒꯤ ꯅꯤꯉꯣꯜ ꯆꯥꯛꯀꯧꯕꯒꯤ ꯊꯧꯔꯝ ꯄꯣꯔꯣꯝꯄꯥꯠ ꯊꯋꯥꯟꯊꯥꯕ ꯂꯩꯀꯥꯏꯗ ꯂꯩꯕ ꯃꯩꯄꯨꯟꯒꯤ ꯁꯦꯅꯤꯌꯔ ꯑꯦꯗꯚꯥꯏꯖꯔ ꯀꯦ.ꯀꯦ. ꯋꯥꯍꯦꯡꯕꯝꯒꯤ ꯌꯨꯝꯗ ꯄꯥꯡꯊꯣꯛꯈ꯭ꯔꯦ꯫ ꯃꯩꯇꯩ, ꯇꯥꯡꯈꯨꯜ, ꯀꯕꯨꯏ ꯑꯃꯗꯤ ꯃꯩꯇꯩ ꯄꯥꯉꯜꯒꯤ ꯅꯤꯉꯣꯜꯁꯤꯡꯅ ꯁꯔꯨꯛ ꯌꯥꯈꯤꯕ ꯆꯥꯛꯀꯧꯕꯒꯤ ꯊꯧꯔꯝ ꯑꯗꯨ ꯑꯊꯨꯝ ꯑꯍꯥꯎꯅꯆꯤꯡꯕ ꯄꯣꯠꯂꯝ ꯀꯌꯥ ꯄꯨꯔꯗꯨꯅ ꯇꯣꯉꯥꯟ ꯇꯣꯉꯥꯟꯕ ꯀꯥꯡꯂꯨꯞꯀꯤ ꯏꯆꯦ ꯏꯆꯜꯁꯤꯡꯅ ꯃꯥꯒꯤ ꯃꯥꯒꯤ ꯅꯥꯠꯀꯤ ꯑꯣꯏꯕ ꯐꯤꯖꯣꯜ ꯁꯦꯠ ꯆꯥꯗꯨꯅ ꯂꯥꯛꯅꯈꯤꯕꯅ ꯃꯁꯛ ꯃꯆꯨ ꯀꯌꯥꯅ ꯇꯤꯜꯂꯕ ꯂꯩꯀꯣꯜ ꯑꯃꯗ ꯁꯥꯠꯂꯤꯕ ꯂꯩꯔꯥꯡꯁꯤꯡꯒꯨꯝ ꯍꯦꯟꯅ ꯃꯁꯛ ꯃꯆꯨ ꯊꯣꯛꯍꯟꯈꯤ꯫ ꯊꯧꯔꯝ ꯑꯗꯨꯒ ꯃꯔꯤ ꯂꯩꯅꯅ ꯋꯥ ꯉꯥꯡꯈꯤꯕꯁꯤꯡꯅ ꯅꯨꯡꯒꯤ ꯋꯥꯍꯟꯊꯣꯛ ꯀꯌꯥꯒ ꯂꯣꯏꯅꯔꯤꯕ ꯃꯕꯨꯡ ꯃꯧꯄ꯭ꯋꯥ ꯃꯆꯦ ꯃꯆꯜꯁꯤꯡꯒꯤ ꯂꯩꯅꯔꯤꯕ ꯅꯨꯡꯁꯤꯕꯒꯤ ꯆꯦꯠꯂꯕ ꯃꯔꯤꯕꯨ ꯅꯧꯍꯧꯅ ꯄꯜꯂꯗꯨꯅ ꯁꯤꯡꯊꯥꯈꯤ꯫ ꯍꯥꯎꯔꯕ ꯆꯥꯛꯂꯦꯟ ꯑꯃ ꯅꯤꯉꯣꯜꯁꯤꯡ ꯑꯃꯗꯤ ꯄꯤꯕꯥꯁꯤꯡ ꯍꯔꯥꯎ ꯇꯌꯥꯝ ꯆꯥꯃꯤꯟꯅꯔꯕ ꯇꯨꯡ ꯉꯝꯖꯕ ꯈꯨꯗꯣꯜ ꯈꯔꯁꯨ ꯅꯤꯉꯣꯜꯁꯤꯡꯗ ꯇꯝꯈꯤ꯫ ꯅꯤꯉꯣꯜꯁꯤꯡꯒꯤ ꯌꯥꯏꯐ ꯊꯧꯖꯥꯜ ꯃꯕꯨꯡ ꯃꯧꯄ꯭ꯋꯥꯁꯤꯡꯗ ꯄꯤꯔꯗꯨꯅ ꯑꯈꯟꯅꯅ ꯇꯥꯡꯈꯨꯜ ꯅꯤꯉꯣꯜ ꯎꯈ꯭ꯔꯨꯜꯗꯒꯤ ꯔꯣꯁ ꯀꯩꯁꯤꯡꯅ ꯐꯣꯡꯗꯣꯛꯈꯤꯕꯗ, ꯉꯁꯤ ꯀꯧꯔꯤꯕ ꯆꯥꯛꯀꯧꯕꯁꯤꯃꯛ ꯃꯍꯥꯛꯀꯤ ꯈꯨꯜꯗ ꯅꯨꯡꯁꯤꯅ ꯋꯥꯔꯤ ꯂꯤꯔꯨꯒꯅꯤ ꯑꯃꯗꯤ ꯇꯝꯕꯤꯔꯤꯕ ꯈꯨꯗꯣꯜꯁꯤ ꯈꯛ ꯃꯥꯡꯍꯟꯗꯅ ꯄꯨꯟꯁꯤ ꯆꯨꯞꯄ ꯆꯦꯠꯅ ꯊꯝꯖꯤꯟꯒꯅꯤ꯫ ꯈꯨꯗꯣꯜ ꯑꯁꯤꯅ ꯆꯤꯡ ꯇꯝ ꯑꯃꯠꯇꯅꯤ ꯍꯥꯏꯕꯒꯤ ꯁꯦꯡꯂꯕ ꯈꯨꯗꯝ ꯑꯣꯏꯍꯧꯔꯒꯅꯤ꯫ ꯅꯍꯥ ꯑꯣꯏꯔꯤꯕ ꯃꯩꯇꯩ ꯄꯤꯕꯥꯁꯤꯡꯅ ꯈꯨꯎ ꯂꯩꯃꯥꯏꯗ ꯇꯥ, ꯃꯆꯦꯁꯤꯡꯗ ꯈꯨꯔꯨꯝꯖꯕ ꯑꯃꯗꯤ ꯃꯆꯦꯁꯤꯡꯅ ꯃꯀꯣꯛ ꯊꯛꯇ ꯅꯥꯟꯊꯕꯤꯗꯨꯅ ꯅꯨꯡꯉꯥꯏ ꯌꯥꯏꯐꯔꯣ, ꯃꯊꯪ ꯆꯍꯤ ꯑꯣꯜꯂꯛꯄꯗ ꯑꯩꯈꯣꯏꯁꯨ ꯁꯖꯤꯕꯨ ꯆꯩꯔꯥꯎꯕꯗ ꯅꯈꯣꯏꯒꯤ ꯈꯨꯗꯣꯜ ꯇꯝꯂꯛꯀꯅꯤ ꯍꯥꯏꯔꯝꯈꯤ꯫ ꯈꯦꯇ꯭ꯔꯤꯒꯥꯎ ꯀꯦꯟꯗ꯭ꯔꯕꯨ ꯆꯥꯎꯈꯠ ꯃꯥꯏꯀꯩꯗ ꯄꯨꯔꯛꯅꯕ ꯑꯃꯗꯤ ꯃꯔꯨ ꯑꯣꯏꯅ ꯂꯝꯗꯝ ꯑꯁꯤꯗꯒꯤ ꯅꯤꯁꯥꯒ ꯃꯔꯤ ꯂꯩꯅꯕ ꯊꯕꯛ ꯊꯧꯔꯝꯁꯤꯡ ꯃꯔꯨ ꯐꯪꯅ ꯃꯨꯊꯠꯅꯕꯒꯤ ꯄꯥꯟꯗꯝꯗ ꯈꯦꯇ꯭ꯔꯤꯒꯥꯎ ꯃꯩꯇꯩ ꯄꯥꯉꯜ ꯌꯨꯅꯥꯏꯇꯦꯗ ꯀ꯭ꯂꯕꯁ, KMPUC ꯀꯧꯕ ꯀꯦꯟꯗ꯭ꯔ ꯑꯁꯤꯒꯤ ꯑꯦꯄꯦꯛꯁ ꯕꯣꯗꯤ ꯑꯃ ꯁꯦꯝꯈ꯭ꯔꯦ꯫ ꯍꯤꯔꯝ ꯑꯁꯤꯒ ꯃꯔꯤ ꯂꯩꯅꯅ ꯉꯁꯤ ꯑꯦꯊꯂꯦꯇꯤꯛ ꯕ꯭ꯔꯗꯔꯁ ꯑꯦꯁꯣꯁꯤꯌꯦꯁꯟ ꯀꯝꯄ꯭ꯂꯦꯛꯁꯇ ꯂꯩꯕ ꯅꯧꯅ ꯁꯦꯝꯂꯕ ꯈꯦꯇ꯭ꯔꯤꯒꯥꯎ ꯃꯩꯇꯩ ꯄꯥꯉꯜ ꯌꯨꯅꯥꯏꯇꯦꯗ ꯀ꯭ꯂꯕꯁ, KMPUCꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯂꯨꯞ ꯑꯁꯤꯒꯤ ꯑꯦꯗꯚꯥꯏꯖꯔ S.A. ꯃꯥꯂꯤꯛꯅ ꯍꯥꯏ, ꯈꯦꯇ꯭ꯔꯤꯒꯥꯎ ꯀꯦꯟꯗ꯭ꯔꯗ ꯂꯩꯔꯤꯕ ꯃꯩꯇꯩ ꯄꯥꯉꯜꯁꯤꯡꯒꯤ ꯀ꯭ꯂꯕ, ꯑꯣꯔꯒꯅꯥꯏꯖꯦꯁꯟ, ꯑꯦꯁꯣꯁꯤꯌꯦꯁꯟꯒꯤ ꯑꯄꯨꯟꯕ ꯃꯤꯐꯝ ꯇꯥꯡꯀꯛ ꯀꯌꯥꯔꯛ ꯊꯣꯛꯅ ꯐꯝꯃꯤꯟꯅꯗꯨꯅ ꯈꯟꯅ ꯅꯩꯅꯔꯕ ꯃꯇꯨꯡ, ꯆꯍꯤ ꯑꯁꯤꯒꯤ ꯍꯧꯈꯤꯕ ꯑꯣꯛꯇꯣꯕꯔ 27ꯇ ꯈꯦꯇ꯭ꯔꯤꯒꯥꯎ ꯀꯝꯃ꯭ꯌꯨꯅꯤꯇꯤ ꯍꯣꯜ, ABA ꯀꯝꯄ꯭ꯂꯦꯛꯁꯇ ꯃꯤꯐꯝ ꯑꯃ ꯄꯥꯡꯊꯣꯛꯇꯨꯅ ꯈꯦꯇ꯭ꯔꯤꯒꯥꯎ ꯀꯦꯟꯗ꯭ꯔꯗ ꯂꯩꯔꯤꯕ ꯃꯩꯇꯩ ꯄꯥꯉꯜꯁꯤꯡꯒꯤ ꯑꯣꯏꯕ ꯑꯦꯄꯦꯛꯁ ꯕꯣꯗꯤ KMPUC ꯑꯁꯤ ꯁꯦꯝꯈꯤꯕꯅꯤ꯫ ꯑꯄꯨꯟꯕ ꯑꯦꯄꯦꯛꯁ ꯕꯣꯗꯤ ꯑꯃ ꯁꯦꯝꯕꯒꯤ ꯃꯔꯨꯑꯣꯏꯕ ꯄꯥꯟꯗꯝꯗꯤ ꯈꯦꯇ꯭ꯔꯤꯒꯥꯎ ꯃꯩꯇꯩ ꯄꯥꯉꯜ ꯌꯨꯅꯥꯏꯇꯦꯗ ꯀ꯭ꯂꯕꯅ ꯀ꯭ꯂꯕꯁꯤꯡꯒ ꯈꯨꯠꯁꯝꯅꯔꯒ ꯅꯤꯁꯥ ꯆꯥꯕ ꯌꯣꯟꯕꯁꯤꯡ ꯂꯩꯍꯟꯗꯅꯕ ꯍꯣꯠꯅꯕ, ꯅꯤꯁꯥꯒ ꯃꯔꯤ ꯂꯩꯅꯕ ꯊꯕꯛ ꯊꯧꯔꯝ ꯈꯨꯗꯤꯡꯃꯛ ꯀꯦꯟꯗ꯭ꯔ ꯑꯁꯤꯗꯒꯤ ꯃꯨꯊꯠꯅꯕ ꯍꯣꯠꯅꯕ, ꯑꯦꯄꯦꯛꯁ ꯕꯣꯗꯤ ꯑꯁꯤꯅ ꯃꯅꯤꯄꯨꯔꯒꯤ ꯉꯝꯈꯩꯒꯤꯗꯃꯛ ꯑꯃꯗꯤ ꯑꯄꯨꯟꯕꯒꯤ ꯁꯛꯇꯝꯒꯤꯗꯃꯛ ꯂꯦꯞꯄꯒ ꯂꯣꯏꯅꯅ ꯀꯟꯅ ꯍꯣꯠꯅꯗꯨꯅ ꯃꯥꯡꯖꯤꯜ ꯊꯥꯅ ꯊꯕꯛ ꯇꯧꯕ, ꯍꯧꯒꯠꯂꯛꯂꯤꯕ ꯅꯍꯥꯁꯤꯡꯕꯨ ꯑꯆꯨꯝꯕ ꯑꯐꯕ ꯂꯝꯕꯤꯗ ꯄꯨꯅꯕ ꯃꯁꯖꯤꯗ ꯀꯃꯤꯇꯤꯅꯆꯤꯡꯕꯒ ꯈꯨꯠꯁꯝꯅꯗꯨꯅ ꯇꯣꯉꯥꯟ ꯇꯣꯉꯥꯟꯕ ꯀꯥꯎꯟꯁꯦꯂꯤꯡ ꯇꯧꯒꯅꯤ꯫ ꯀꯝꯄꯤꯇꯤꯁꯟ ꯀꯌꯥ ꯁꯤꯟꯕ, ꯐꯦꯂꯤꯁꯤꯇꯦꯁꯟꯅꯆꯤꯡꯕ ꯄꯥꯡꯊꯣꯛꯀꯅꯤ꯫ ꯇꯤꯟꯖꯪ ꯀꯥꯏꯖꯪꯗꯕ ꯀꯦꯟꯗ꯭ꯔ ꯑꯃ ꯑꯣꯏꯅꯕ ꯁꯥꯟꯅ ꯈꯣꯠꯅꯕꯗ ꯑꯍꯦꯟꯕ ꯃꯤꯠꯌꯦꯡ ꯆꯪꯒꯅꯤ꯫ ꯑꯦꯄꯦꯛꯁ ꯕꯣꯗꯤ ꯑꯁꯤꯅ ꯂꯨ ꯅꯥꯟꯕ ꯂꯩꯕꯥꯛ ꯂꯝꯗꯝ ꯑꯃ ꯑꯣꯏꯅꯕ ꯍꯣꯠꯅꯕꯒ ꯂꯣꯏꯅꯅ ꯑꯦꯄꯦꯛꯁ ꯕꯣꯗꯤ ꯑꯁꯤꯅ ꯀꯣꯟꯕ ꯃꯐꯝꯁꯤꯡꯗ ꯑꯇꯣꯞꯄ ꯂꯨꯞ, ꯀ꯭ꯂꯕ ꯑꯃꯗꯤ ꯑꯣꯔꯒꯅꯥꯏꯖꯦꯁꯟꯁꯤꯡꯅ ꯊꯕꯛ ꯊꯧꯔꯝ ꯑꯃ ꯄꯥꯡꯊꯣꯛꯅꯤꯡꯕ ꯃꯇꯝꯗ ꯃꯥꯡꯖꯧꯅꯅ ꯕꯣꯗꯤ ꯑꯁꯤꯗ ꯄꯥꯎ ꯄꯤꯕꯤꯌꯨ ꯑꯃꯗꯤ ꯑꯌꯥꯕ ꯑꯗꯨ ꯂꯧꯕꯤꯌꯨ ꯐꯣꯡꯗꯣꯛꯈꯤꯕꯒ ꯂꯣꯏꯅꯅ ꯃꯤꯌꯥꯝꯅꯁꯨ ꯂꯨꯞ ꯑꯁꯤꯅ ꯄꯥꯏꯈꯠꯂꯛꯄ ꯊꯕꯛ ꯊꯧꯔꯝꯁꯤꯡꯗ ꯃꯇꯦꯡ ꯄꯥꯡꯕꯤꯌꯨ ꯑꯃꯗꯤ ꯈꯦꯇ꯭ꯔꯤꯒꯥꯎꯒꯤ ꯃꯩꯇꯩ ꯄꯥꯉꯜꯒꯤ ꯑꯦꯔꯤꯌꯥꯗ ꯂꯩꯔꯤꯕ ꯐꯥꯔꯃꯥꯁꯤꯁꯤꯡꯅ ꯄ꯭ꯔꯦꯁꯀ꯭ꯔꯤꯞꯁꯟ ꯌꯥꯎꯗꯅ ꯍꯤꯗꯥꯛꯁꯤꯡ ꯄꯤꯕꯤꯒꯅꯨ ꯍꯥꯏꯈꯤ꯫ ꯈꯦꯇ꯭ꯔꯤꯒꯥꯎ ꯃꯩꯇꯩ ꯄꯥꯉꯜ ꯌꯨꯅꯥꯏꯇꯦꯗ ꯀ꯭ꯂꯕ, KMPUCꯒꯤ ꯀꯟꯁꯇꯤꯇ꯭ꯌꯨꯑꯦꯟꯠ ꯀ꯭ꯂꯕꯁꯤꯡꯅ ꯌꯥꯅꯔꯕ ꯃꯇꯨꯡ ꯑꯦꯗꯚꯥꯏꯖꯔꯤ ꯕꯣꯔꯗꯅ ꯀꯨꯞꯅ ꯌꯦꯡꯂꯕ ꯇꯨꯡ 2024-27 ꯐꯥꯎꯕꯒꯤ ꯊꯧ ꯄꯨꯒꯗꯕꯁꯤꯡꯁꯨ ꯈꯟꯈ꯭ꯔꯦ꯫ ꯑꯩꯈꯣꯏꯒꯤ ꯐꯝ ꯊꯝꯖꯩ꯫ ꯂꯣꯏꯅ ꯂꯣꯏꯅꯅ ꯆꯍꯤꯒꯤ ꯌꯔꯂꯤ ꯀꯦꯂꯦꯟꯗꯔꯗ ꯑꯩꯈꯣꯏꯒꯤ ꯐꯦꯂꯤꯁꯤꯇꯦꯁꯟ ꯄ꯭ꯔꯣꯒ꯭ꯔꯥꯝ ꯃꯇꯝ ꯃꯇꯝꯒꯤ ꯃꯇꯨꯡ ꯏꯟꯅ ꯇꯧꯕ, ꯁꯥꯟꯅ ꯈꯣꯠꯅꯕꯒꯤ ꯃꯇꯥꯡꯁꯨ ꯇꯧꯕ, ꯂꯣꯏꯅ ꯂꯣꯏꯅꯅ ꯑꯩꯈꯣꯏꯒꯤ ꯀ꯭ꯂꯕ ꯑꯁꯤꯅ ꯑꯩꯈꯣꯏꯒꯤ ꯃꯩꯇꯩ ꯄꯥꯉꯜ ꯑꯦꯔꯤꯌꯥꯗ ꯂꯩꯔꯤꯕ ꯀ꯭ꯂꯕꯄꯨ ꯑꯣꯏꯔꯣ, ꯑꯩꯈꯣꯏꯒꯤ ꯃꯁꯖꯤꯗ ꯀꯃꯤꯇꯤ ꯍꯥꯏꯅꯁꯨ ꯂꯩ, ꯃꯈꯣꯏ ꯈꯨꯗꯤꯡꯃꯛꯀ ꯇꯥꯟꯅꯔꯒ ꯑꯃꯠꯇ ꯑꯣꯏꯅ ꯃꯔꯨꯑꯣꯏꯅ ꯑꯦꯟꯇꯤ ꯁꯣꯁꯤꯌꯦꯜ ꯇꯧꯔꯤꯕ ꯃꯤꯄꯨꯝ ꯈꯨꯗꯤꯡꯃꯛ ꯈꯦꯇ꯭ꯔꯤꯒꯥꯎꯗꯒꯤ ꯃꯥꯡꯍꯟꯕ ꯍꯥꯏꯕꯁꯤꯅꯤ ꯑꯩꯈꯣꯏꯒꯤ ꯄꯥꯟꯗꯝꯁꯦ꯫ ꯃꯤꯒ ꯂꯥꯏꯒ ꯁꯝꯅꯔꯤꯉꯩ ꯅꯤꯡꯁꯤꯡꯕ ꯊꯣꯛꯇ꯭ꯔꯤꯉꯩ ꯃꯇꯝꯗꯒꯤ ꯂꯥꯂꯣꯏ ꯆꯤꯡ, ꯂꯥꯂꯣꯏ ꯄꯨꯡ ꯍꯥꯏꯅ ꯂꯩꯔꯛꯄ ꯉꯁꯤꯒꯤ ꯃꯤꯔꯣꯜꯅ ꯀꯥꯎꯅꯔꯨꯔꯕ ꯂꯥꯏꯐꯝꯂꯦꯟ ꯑꯁꯤ ꯅꯧꯅ ꯁꯥꯐꯣꯡꯅꯕ ꯃꯤꯌꯥꯝꯅ ꯏꯄꯥ ꯍꯥꯏꯅ ꯁꯛꯈꯪꯅꯔꯛꯂꯤꯕ ꯅꯤꯡꯊꯧꯖꯝ ꯁꯤꯡꯈꯩꯉꯥꯟꯕ ꯃꯉꯥꯡꯅ ꯍꯧꯗꯣꯛꯇꯨꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯃꯥꯏꯕꯝ ꯂꯣꯠꯄ ꯆꯤꯡꯗ ꯂꯩꯕ ꯏꯕꯨꯙꯧ ꯄꯥꯈꯪꯕꯒꯤ ꯂꯥꯏꯐꯝꯗ ꯉꯁꯤ ꯃꯤꯌꯥꯝꯅ ꯂꯝꯇꯨ ꯁꯦꯡꯕꯒꯤ ꯊꯧꯔꯝ ꯑꯔꯥꯝꯕꯥꯏ ꯇꯦꯡꯒꯣꯜ ꯌꯨꯅꯤꯠ 21, 22, 24 ꯑꯃꯗꯤ ꯑꯇꯩ ꯌꯨꯅꯤꯠꯁꯤꯡꯅ ꯄꯨꯟꯅ ꯈꯨꯠꯁꯝꯅꯗꯨꯅ ꯄꯥꯡꯊꯣꯛꯈꯤ꯫ ꯏꯕꯨꯙꯧ ꯄꯥꯈꯪꯕꯅ ꯀꯥꯏꯗꯣꯡꯐꯝ ꯑꯣꯏꯔꯤꯕ ꯂꯥꯏꯑꯣꯏꯔꯕ ꯄꯥꯝꯕꯤꯗꯒꯤ ꯆꯣꯝꯊꯣꯔꯛꯄ ꯃꯔꯥꯅ ꯂꯩꯕꯥꯛ ꯊꯦꯡꯂꯒꯗꯤ ꯂꯩꯕꯥꯛ ꯑꯁꯤꯗ ꯂꯥꯜ ꯊꯣꯛꯀꯅꯤ ꯍꯥꯏꯅ ꯊꯥꯖꯅꯕ ꯈꯣꯡꯅꯥꯡꯒꯤ ꯑꯀꯣꯏꯕꯗ ꯑꯔꯥꯝꯕꯥꯏ ꯇꯦꯡꯒꯣꯜꯒꯤ ꯌꯨꯅꯤꯠ ꯀꯌꯥꯗꯒꯤ ꯂꯥꯛꯄ ꯃꯤꯑꯣꯏꯁꯤꯡ ꯑꯃꯗꯤ ꯃꯥꯏꯕꯝꯒꯤ ꯃꯤꯌꯥꯝꯅ ꯂꯝꯇꯨ ꯁꯦꯡꯈꯤ ꯑꯃꯗꯤ ꯂꯥꯏꯐꯝꯂꯦꯟ ꯀꯥꯅꯕ ꯂꯝꯕꯤ ꯁꯦꯝꯈꯤ꯫ ꯏꯄꯥꯅ ꯐꯣꯡꯗꯣꯛꯈꯤꯕꯗ ꯂꯥꯏꯐꯝꯂꯦꯟ ꯑꯁꯤ ꯉꯁꯤꯒꯤ ꯃꯤꯔꯣꯜꯅ ꯀꯥꯎꯅꯔꯦ, ꯑꯗꯨꯕꯨ ꯂꯥꯏꯐꯝꯂꯦꯟ ꯑꯁꯤ ꯊꯧꯑꯣꯏꯗꯕꯅ ꯃꯩꯇꯩ ꯂꯩꯕꯥꯛ ꯑꯁꯤ ꯋꯥꯕꯅꯤ꯫ ꯂꯥꯏꯐꯝ ꯑꯁꯤ ꯁꯦꯝꯒꯠꯇꯨꯅ ꯏꯔꯥꯠ ꯊꯧꯅꯤ ꯇꯧꯔꯒꯗꯤ ꯀꯪꯂꯩꯄꯥꯛ ꯑꯁꯤ ꯊꯨꯒꯥꯏꯅꯕ ꯁꯥꯐꯨ ꯀꯌꯥ ꯂꯥꯛꯄꯗ ꯃꯩꯇꯩꯅ ꯂꯥꯡꯉꯝ ꯐꯤꯔꯥꯜ ꯊꯦꯠꯀꯅꯤ꯫ ꯑꯗꯨꯅ ꯂꯥꯏꯐꯝꯂꯦꯟ ꯑꯁꯤ ꯁꯥꯐꯣꯡꯅꯕ ꯂꯝꯇꯨ ꯁꯦꯡꯕꯒꯤ ꯊꯕꯛ ꯑꯁꯤ ꯄꯥꯏꯈꯠꯄꯅꯤ ꯐꯣꯡꯗꯣꯛꯈꯤ꯫ ꯍꯥꯏꯕꯁꯤ ꯃꯇꯝ ꯀꯨꯏꯔꯕꯒꯤ ꯇꯨꯡꯗ ꯑꯩꯈꯣꯏꯒꯤ ꯁꯤꯒꯤ ꯃꯐꯝ ꯑꯁꯤ ꯈꯨꯜ ꯑꯁꯤꯒꯤ ꯑꯍꯜ ꯂꯃꯟꯁꯤꯡꯅꯁꯨ ꯃꯐꯝ ꯑꯁꯤ ꯈꯨꯕꯝ ꯑꯔꯨꯕ ꯂꯩ ꯍꯥꯏꯕꯗꯤ ꯈꯪꯉꯒꯁꯨ, ꯍꯥꯏꯔꯤꯕ ꯈꯨꯕꯝ ꯑꯁꯤꯅ ꯀꯔꯤ ꯈꯨꯕꯝꯅꯣ, ꯑꯗꯨꯒ ꯃꯥꯒꯤ ꯂꯩꯔꯤꯕ ꯃꯆꯠꯁꯦ ꯀꯔꯤꯅꯣ ꯍꯥꯏꯕꯁꯦ ꯈꯪꯉꯝꯗꯕꯁꯦ ꯍꯧꯖꯤꯛ ꯃꯇꯝꯒꯤ ꯃꯇꯨꯡ ꯏꯟꯅ ꯍꯥꯏꯇꯥꯔꯦ, ꯈꯨꯟꯖꯥꯁꯤꯡꯁꯤꯒ ꯑꯍꯜ ꯂꯃꯟꯁꯤꯡꯒ ꯇꯥꯟꯅꯖꯔꯀꯥꯟꯗ ꯍꯥꯏꯔꯤꯕ ꯑꯩꯈꯣꯏꯒꯤ ꯂꯥꯂꯣꯏ ꯄꯨꯡ ꯑꯁꯤꯒꯤ ꯏꯄꯥ ꯑꯁꯤꯒꯤ ꯎꯔꯦꯞ ꯎꯖꯥꯎ, ꯃꯅꯤꯡꯗ ꯎꯕꯤꯔꯤꯕ ꯎꯔꯦꯞ ꯎꯖꯥꯎ ꯑꯁꯤꯒꯤ ꯃꯥꯒꯤ ꯁꯛꯇꯝ ꯑꯁꯤ ꯍꯧꯖꯤꯛ ꯃꯤꯌꯥꯝ ꯃꯥꯡꯗ ꯑꯩꯈꯣꯏꯒꯤ ꯏꯅꯥꯠ ꯂꯥꯏꯅꯤꯡ ꯄꯥꯝꯖꯔꯤꯕ, ꯏꯅꯥꯠ ꯂꯥꯏꯅꯤꯡ ꯅꯨꯡꯁꯤꯕ ꯀꯪꯂꯩꯄꯥꯛ ꯑꯁꯤ ꯂꯩꯔꯤꯕ ꯈꯨꯗꯤꯡꯃꯛꯅ ꯑꯩꯈꯣꯏꯒꯤ ꯂꯥꯏꯐꯝꯂꯦꯟꯁꯤꯡ ꯑꯁꯤ ꯀꯟꯈꯠꯄ ꯃꯊꯧ ꯇꯥꯏ ꯍꯥꯏꯗꯅ, ꯏꯔꯝꯗꯝ ꯑꯁꯤ ꯂꯩꯕꯤꯔꯤꯕ ꯏꯔꯩꯆꯥꯁꯤꯡꯅ ꯃꯌꯥꯝ ꯑꯃ ꯂꯥꯛꯑꯀꯥꯟꯗ ꯍꯥꯏꯔꯤꯕ ꯈꯨꯕꯝ ꯑꯁꯤ ꯀꯟꯈꯠꯄꯒꯤ ꯅꯨꯃꯤꯠꯅꯤ꯫ ꯍꯥꯏꯔꯤꯕ ꯃꯐꯝ ꯑꯁꯤꯗ ꯑꯩꯈꯣꯏꯒꯤ ꯅꯥꯄꯤ ꯁꯤꯡꯅꯥ ꯃꯌꯥꯝ ꯍꯧꯖꯤꯜꯂꯒ ꯈꯨꯕꯝ ꯑꯁꯤ ꯃꯥꯒꯤ ꯆꯞ ꯆꯥꯕ ꯂꯩꯒꯗꯧꯕ ꯈꯨꯕꯝꯁꯤ ꯂꯩꯔꯝꯗꯕꯗꯒꯤ ꯈꯨꯜ ꯑꯁꯤꯒꯤ ꯑꯍꯜ ꯂꯃꯟꯁꯤꯡꯒ ꯑꯩꯈꯣꯏꯅ ꯇꯥꯟꯅꯖꯔꯀꯥꯟꯗ, ꯈꯨꯕꯝ ꯑꯃ ꯃꯩꯇꯩꯒꯤ ꯂꯨꯈ꯭ꯔꯕ, ꯍꯥꯏꯕꯗꯤ ꯃꯐꯝ ꯑꯁꯤꯗ ꯂꯥꯂꯣꯏ ꯆꯤꯡ ꯍꯥꯏꯅ ꯂꯩꯔꯝꯃꯤꯕ ꯃꯐꯝꯁꯤ, ꯂꯥꯂꯣꯏ ꯄꯨꯡ ꯍꯥꯏꯔꯤꯕ ꯈꯨꯕꯝ ꯑꯁꯤ ꯃꯩꯍꯧꯔꯣꯜꯗꯒꯤ ꯂꯩꯔꯤꯕ ꯈꯨꯕꯝ ꯑꯁꯤ ꯑꯩꯈꯣꯏꯒꯤ ꯏꯅꯥꯠ ꯂꯥꯏꯅꯤꯡ ꯑꯣꯏꯔꯤꯕ ꯅꯨꯡꯁꯤꯕꯤꯔꯤꯕ ꯏꯕꯨꯡ ꯏꯄ꯭ꯋꯥꯁꯤꯡ ꯑꯁꯤꯅ ꯈꯨꯜ ꯑꯁꯤꯒꯤ ꯑꯍꯜ ꯂꯃꯟ ꯊꯋꯥꯏ ꯌꯥꯎꯕꯤꯔꯤꯕ ꯀ꯭ꯂꯕ ꯁꯦꯀ꯭ꯔꯦꯇꯔꯤꯁꯤꯡ, ꯑꯗꯨꯗꯤ ꯈꯨꯜ ꯑꯁꯤꯒꯤ ꯖꯦꯅꯔꯦꯜ ꯁꯦꯀ꯭ꯔꯦꯇꯔꯤ ꯃꯌꯥꯝ ꯑꯃ ꯊꯣꯛꯄꯤꯔꯛꯑꯀꯥꯟꯗ, ꯋꯥꯔꯗ ꯃꯦꯝꯕꯔ ꯃꯌꯥꯝ ꯑꯃ ꯊꯣꯛꯂꯒ ꯂꯥꯏꯐꯝ ꯑꯁꯤ ꯀꯟꯗꯕ ꯌꯥꯗꯦꯅ ꯉꯁꯤ ꯑꯩꯈꯣꯏ ꯁꯣꯁꯦꯜ ꯁꯥꯔꯚꯤꯁ ꯇꯧꯖꯕꯅꯤ꯫ ꯃꯐꯝ ꯑꯁꯤ ꯇꯤꯝ 15ꯅ ꯁꯔꯨꯛ ꯌꯥꯗꯨꯅ ꯉꯁꯤꯗꯒꯤ ꯍꯧꯗꯨꯅ ꯊꯥ ꯑꯁꯤꯒꯤ 10 ꯐꯥꯎꯕ ꯆꯠꯊꯒꯗꯕ ꯑꯅꯤꯁꯨꯕ CYLC state open ꯕꯥꯁꯀꯦꯠꯕꯣꯜ ꯇꯨꯔꯅꯥꯃꯦꯟꯠ ꯉꯁꯤ ꯆꯤꯉꯥꯃꯊꯛ ꯍꯥꯎ ꯒ꯭ꯔꯥꯎꯟꯗ ꯂꯩꯕ CYLCꯒꯤ ꯒ꯭ꯔꯥꯎꯟꯗ ꯍꯧꯗꯣꯛꯈ꯭ꯔꯦ꯫ ꯆꯤꯉꯥꯃꯊꯛ ꯌꯪ ꯂꯔꯅꯔꯁ ꯀ꯭ꯂꯕꯅ ꯁꯤꯟꯗꯨꯅ ꯄꯥꯡꯊꯣꯛꯄ ꯇꯨꯔꯅꯥꯃꯦꯟꯠ ꯑꯗꯨ ꯍꯧꯗꯣꯛꯄꯒꯤ ꯊꯧꯔꯝꯗ ꯀ꯭ꯂꯕ ꯑꯁꯤꯒꯤ ꯄ꯭ꯔꯁꯤꯗꯦꯟꯠ ꯀꯣꯟꯖꯦꯡꯕꯝ ꯆꯤꯡꯈꯥꯝ, ꯚꯥꯏꯁ ꯄ꯭ꯔꯁꯤꯗꯦꯟꯠ W ꯖꯣꯏ, ꯑꯦꯗꯚꯥꯏꯖꯔ N ꯇꯣꯝꯕ ꯑꯃꯗꯤ TH Indra, ꯋꯥꯔꯗ ꯅꯝꯕꯔ 15ꯒꯤ ꯑꯦꯛꯁ ꯃꯦꯝꯕꯔ H ꯆꯥꯎꯕ ꯑꯃꯗꯤ ꯚꯥꯏꯁ ꯄ꯭ꯔꯁꯤꯗꯦꯟꯠ L ꯗꯦꯕꯦꯟꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯃꯅꯤꯄꯨꯔ ꯕꯥꯁꯀꯦꯠꯕꯣꯜ ꯑꯦꯁꯣꯁꯤꯑꯦꯁꯟꯒꯤ ꯃꯤꯠꯌꯦꯡ ꯃꯈꯥꯗ ꯄꯥꯡꯊꯣꯛꯄ ꯇꯨꯔꯅꯥꯃꯦꯟꯠ ꯑꯗꯨꯗ ꯅꯨꯄꯥꯒꯤ ꯇꯤꯝ 11 ꯑꯃꯗꯤ ꯅꯨꯄꯤꯒꯤ ꯇꯤꯝ ꯃꯔꯤ ꯌꯥꯎꯅ ꯄꯨꯟꯅ ꯇꯤꯝ 15ꯅ ꯁꯔꯨꯛ ꯌꯥꯔꯤ꯫ ꯇꯨꯔꯅꯥꯃꯦꯟꯠ ꯑꯗꯨ ꯄꯥꯡꯊꯣꯛꯄꯒꯤ ꯃꯇꯥꯡꯗ CYLCꯒꯤ ꯄ꯭ꯔꯁꯤꯗꯦꯟꯠ ꯀꯣꯟꯖꯦꯡꯕꯝ ꯆꯤꯡꯈꯝꯅ ꯍꯥꯏꯈꯤꯕꯗ, ꯉꯁꯤꯗꯒꯤ ꯍꯧꯔꯒ ꯂꯥꯛꯂꯤꯕ ꯇꯥꯡ 10 ꯐꯥꯎꯕ ꯄꯥꯡꯊꯣꯛꯀꯗꯕ ꯇꯨꯔꯅꯥꯃꯦꯟꯠ ꯑꯁꯤ ꯀ꯭ꯂꯕ ꯑꯁꯤꯅ ꯑꯅꯤꯔꯛꯁꯨꯕ ꯑꯣꯏꯅ ꯄꯥꯡꯊꯣꯛꯄꯅꯤ꯫ ꯀ꯭ꯂꯕ ꯑꯁꯤꯒꯤ ꯃꯈꯥꯗ ꯁꯥꯟꯅꯔꯝꯕ ꯂꯩꯈꯤꯗ꯭ꯔꯕ ꯁꯥꯟꯅꯔꯣꯏ ꯀꯌꯥ ꯑꯗꯨꯕꯨ ꯅꯤꯡꯁꯤꯡꯕ ꯑꯃꯗꯤ ꯃꯈꯣꯏꯒꯤ ꯃꯐꯝꯗ ꯗꯦꯗꯤꯀꯦꯠ ꯇꯧꯕ ꯇꯨꯔꯅꯥꯃꯦꯟꯠꯅꯤ꯫ ꯂꯣꯏꯅꯅ ꯕꯥꯁꯀꯦꯠꯕꯣꯜ ꯍꯥꯏꯕ ꯃꯁꯥꯟꯅ ꯑꯁꯤꯗ ꯑꯐꯕ ꯁꯥꯟꯅꯔꯣꯏ ꯀꯌꯥ ꯄꯨꯊꯣꯛꯄ ꯑꯃꯗꯤ ꯁꯥꯟꯅꯔꯣꯏꯁꯤꯡ ꯍꯩꯁꯤꯡꯕ ꯆꯠꯊꯖꯕꯅꯤ꯫ ꯑꯗꯨꯅ ꯍꯥꯏꯔꯤꯕ ꯕꯥꯁꯀꯦꯠꯕꯣꯜ ꯇꯨꯔꯅꯥꯃꯦꯟꯠꯁꯤꯗ ꯂꯦꯡꯕꯤꯔꯛꯂꯤꯕ, ꯄꯥꯔꯇꯤꯁꯤꯄꯦꯠ ꯇꯧꯕꯤꯔꯤꯕ ꯑꯃꯗꯤ ꯕꯥꯁꯀꯦꯠꯕꯣꯜꯒꯤ ꯐ꯭ꯔꯦꯇꯔꯅꯤꯇꯤꯗ ꯂꯩꯕꯤꯕ ꯈ꯭ꯋꯥꯏ ꯄꯨꯝꯅꯃꯛꯄꯨ ꯑꯩꯍꯥꯛꯅ CYLC ꯀ꯭ꯂꯕꯀꯤ ꯁꯥꯏꯠꯇꯒꯤ ꯄ꯭ꯔꯁꯤꯗꯦꯟꯠ ꯑꯃ ꯑꯣꯏꯅ ꯃꯌꯥꯝ ꯄꯨꯝꯅꯃꯛꯇ ꯑꯩꯈꯣꯏ ꯅꯨꯡꯉꯥꯏꯕ ꯑꯃꯗꯤ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯑꯁꯨꯝꯂꯕ ꯐꯪꯁꯟ ꯍꯥꯏꯇꯥꯔꯦ, ꯁꯤꯗ ꯑꯩꯈꯣꯏ ꯗꯥꯏꯁꯇ ꯂꯦꯡꯁꯤꯟꯕꯤꯔꯤꯕ ꯑꯍꯜ ꯂꯃꯟ, ꯂꯩꯀꯥꯏꯒꯤ ꯈ꯭ꯋꯥꯏ ꯄꯨꯝꯅꯃꯛ ꯑꯃꯨꯛꯀ ꯍꯟꯅ ꯊꯥꯒꯠꯆꯕ ꯐꯣꯡꯗꯣꯛꯆꯔꯤ꯫ ꯂꯣꯏꯅ ꯖꯝꯃꯨ ꯑꯦꯟ ꯀꯥꯁꯃꯤꯔꯗ ꯍꯌꯦꯡꯗꯒꯤ ꯍꯧꯗꯨꯅ ꯊꯥ ꯑꯁꯤꯒꯤ 11 ꯐꯥꯎꯕ ꯄꯥꯡꯊꯣꯛꯀꯗꯕ 68ꯂꯛꯁꯨꯕ National School Game Under 17 Judo Boys Competitionꯗ ꯃꯅꯤꯄꯨꯔꯒꯤ ꯃꯍꯨꯠ ꯁꯤꯟꯗꯨꯅ ꯁꯔꯨꯛ ꯌꯥꯔꯨꯒꯗꯧꯔꯤꯕ ꯁꯥꯟꯅꯔꯣꯏ ꯄꯨꯟꯅ ꯅꯤꯄꯥꯟ ꯌꯥꯎꯅ ꯀꯣꯆ A Surjit Meitei ꯑꯃꯗꯤ ꯃꯦꯅꯦꯖꯔ ꯖꯟꯖꯨꯔꯤ ꯉꯔꯥꯡ ꯖꯝꯃꯨ ꯑꯦꯟ ꯀꯥꯁꯃꯤꯔꯒꯤꯗꯃꯛ ꯏꯝꯐꯥꯜ ꯊꯥꯗꯣꯛꯈ꯭ꯔꯦ꯫ ꯖꯨꯗꯣ ꯀꯝꯄꯤꯇꯤꯁꯟ ꯑꯗꯨꯗ ꯁꯔꯨꯛ ꯌꯥꯔꯨꯒꯗꯧꯔꯤꯕ ꯃꯅꯤꯄꯨꯔꯒꯤ ꯁꯥꯟꯅꯔꯣꯏꯁꯤꯡ ꯑꯗꯨꯗꯤ ꯔꯤꯁꯤ, ꯑꯅꯥꯎ, ꯌꯣꯏꯍꯦꯟꯕ, ꯗꯦꯕꯤꯗ, ꯖꯣꯏꯁꯟ, ꯕ꯭ꯔꯦꯅꯤ, ꯕꯤꯁ꯭ꯋꯅꯥꯊ ꯑꯃꯗꯤ ꯚꯤꯂꯦꯛꯁꯅꯤ꯫ ꯃꯔꯛꯀꯤ ꯄꯥꯎ ꯄꯤꯖꯕ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡ꯫